ꯄꯦꯇ꯭ꯔꯣꯜꯒꯤ ꯃꯃꯜ ꯂꯤꯇꯔ 1ꯗ ꯄꯩꯁꯥ 16 ꯑꯗꯨꯒ ꯗꯤꯖꯜꯅ ꯄꯩꯁꯥ 14 ꯍꯟꯊꯈ꯭ꯔꯦ꯫ ꯉꯁꯤ ꯄꯦꯇ꯭ꯔꯣꯜꯒꯤ ꯃꯃꯜ ꯂꯤꯇꯔ 1ꯗ ꯄꯩꯁꯥ 16 ꯑꯗꯨꯒ ꯗꯤꯖꯜꯅ ꯄꯩꯁꯥ 14ꯒꯤ ꯆꯥꯡꯗ ꯍꯟꯊꯈ꯭ꯔꯦ꯫ ꯈꯣꯡꯊꯥꯡ ꯑꯁꯤ ꯊꯥ 6 ꯂꯦꯞꯇꯅ ꯊꯥꯎꯒꯤ ꯃꯃꯜ ꯍꯦꯟꯒꯠꯈ꯭ꯔꯕ ꯃꯇꯨꯡꯗ ꯍꯧꯈꯤꯕ ꯆꯌꯣꯜ 3 ꯑꯁꯤꯗ ꯃꯔꯤꯔꯛ ꯁꯨꯕ ꯑꯣꯏꯅ ꯌꯥꯝꯅ ꯄꯤꯛꯅ ꯍꯟꯊꯕꯅꯤ꯫ ꯑꯣꯏꯜ ꯃꯥꯔꯀꯦꯇꯤꯡ ꯀꯝꯄꯅꯤꯁꯤꯡꯅ ꯊꯣꯛꯈꯤꯕ ꯄ꯭ꯔꯥꯏꯁ ꯅꯣꯇꯤꯐꯤꯀꯦꯁꯟ ꯑꯃꯗ ꯗꯦꯜꯂꯤꯗ ꯍꯧꯖꯤꯛ ꯄꯦꯇ꯭ꯔꯣꯜꯒꯤ ꯃꯃꯜ ꯑꯁꯤ ꯂꯤꯇꯔ 1ꯗ ꯂꯨꯄꯥ 90ꯒ ꯄꯩꯁꯥ 40 ꯄꯤꯔꯦ꯫ ꯃꯁꯤ ꯍꯥꯟꯅꯗꯤ ꯂꯨꯄꯥ 90ꯒ ꯄꯩꯁꯥ 56 ꯄꯤꯔꯝꯕꯅꯤ, ꯑꯗꯨꯒ ꯗꯤꯖꯜꯒꯤ ꯃꯃꯜ ꯂꯤꯇꯔ 1ꯗ ꯂꯨꯄꯥ 80ꯒ ꯄꯩꯁꯥ 73 ꯄꯤꯔꯦ꯫ ꯃꯁꯤ ꯍꯥꯟꯅ ꯂꯨꯄꯥ 80ꯒ ꯄꯩꯁꯥ 87 ꯄꯤꯔꯝꯕꯅꯤ꯫ ꯂꯩꯕꯥꯛ ꯑꯁꯤꯗ ꯊꯥꯎꯒꯤ ꯃꯃꯜ ꯑꯁꯤ ꯇꯞꯅ ꯇꯞꯅ ꯍꯟꯊꯔꯛꯂꯤ꯫ ꯃꯁꯤ ꯂꯣꯀꯦꯜ ꯇꯦꯛꯁ, ꯍꯥꯏꯕꯗꯤ ꯚꯦꯠ ꯍꯥꯏꯅ ꯈꯪꯅꯔꯤꯕ ꯑꯁꯤꯒꯤ ꯃꯈꯥ ꯄꯣꯟꯅ ꯁ꯭ꯇꯦꯠ ꯑꯃꯒ ꯁ꯭ꯇꯦꯠ ꯑꯃꯒꯒꯤ ꯃꯔꯛꯇ ꯈꯦꯠꯅꯕ ꯂꯩꯔꯤ꯫ ꯏꯟꯇꯔꯅꯦꯁꯅꯦꯜ ꯑꯣꯏꯜ ꯄ꯭ꯔꯥꯏꯁꯇ ꯍꯟꯊꯔꯛꯄꯗꯒꯤ ꯊꯥ 6ꯀꯤ ꯃꯇꯨꯡꯗ ꯑꯍꯥꯟꯕ ꯑꯣꯏꯅ ꯃꯥꯔꯆ 24ꯗ ꯂꯩꯕꯥꯛ ꯑꯁꯤꯗ ꯊꯥꯎꯒꯤ ꯃꯃꯜ ꯍꯟꯊꯈꯤ꯫ ꯀꯣꯚꯤꯗ-19ꯒꯤ ꯑꯅꯤꯁꯨꯕ ꯋꯦꯕ ꯂꯥꯛꯄꯗꯒꯤ ꯀꯟꯖꯨꯝꯁꯟꯗ ꯑꯍꯣꯡꯕ ꯂꯥꯛꯄꯗꯒꯤ ꯊꯥꯎꯒꯤ ꯃꯃꯜ ꯑꯁꯤ ꯐꯤꯕꯝ ꯈꯔ ꯐꯒꯠꯂꯛꯄꯅꯤ꯫ ꯊꯥꯎꯒꯤ ꯃꯃꯜ ꯑꯁꯤ ꯑꯍꯨꯝꯂꯛ ꯍꯟꯊꯈ꯭ꯔꯦ, ꯃꯃꯥꯡꯗ ꯏꯀꯣꯟ ꯀꯣꯟꯅ ꯍꯟꯊꯈꯤꯕ ꯃꯥꯔꯆ 30ꯅꯤ꯫ ꯃꯇꯝ ꯑꯗꯨꯗꯒꯤ ꯃꯥꯂꯦꯝꯒꯤ ꯑꯣꯏꯅ ꯂꯦꯡꯗꯕ ꯑꯃꯗ ꯂꯩꯈꯤꯕꯗꯒꯤ ꯂꯩꯕꯥꯛ ꯑꯁꯤꯗ ꯊꯥꯎꯒꯤ ꯃꯃꯜꯗ ꯑꯍꯣꯡꯕ ꯂꯥꯛꯇꯕꯅꯤ꯫ ꯇꯥꯝ ꯑꯍꯨꯝꯂꯛ ꯑꯗꯨꯗ ꯄꯦꯇ꯭ꯔꯣꯜꯒꯤ ꯃꯃꯜ ꯂꯤꯇꯔ 1ꯗ ꯄꯩꯁꯥ 61, ꯑꯗꯨꯒ ꯗꯤꯖꯜꯅ ꯂꯤꯇꯔ 1ꯗ ꯄꯩꯁꯥ 60 ꯍꯟꯊꯔꯦ꯫ ꯉꯁꯤ ꯊꯥꯎꯒꯤ ꯃꯃꯜ ꯑꯁꯤ ꯍꯟꯊꯈꯤꯕ ꯑꯁꯤꯅ ꯄꯦꯇ꯭ꯔꯣꯜꯗ ꯄꯩꯁꯥ 67 ꯑꯗꯨꯒ ꯗꯤꯖꯜꯗ ꯄꯩꯁꯥ 74 ꯍꯟꯊꯔꯛꯂꯤ꯫ ꯃꯃꯥꯡ ꯆꯍꯤꯒꯤ ꯃꯥꯔꯆ ꯊꯥꯗ ꯒꯚꯔꯟꯃꯦꯟꯠꯅ ꯑꯦꯛꯁꯥꯏꯖ ꯗ꯭ꯌꯨꯇꯤ ꯍꯦꯟꯒꯠꯈꯤꯕꯗꯒꯤ ꯄꯦꯇ꯭ꯔꯣꯜꯒꯤ ꯃꯃꯜ ꯑꯁꯤ ꯂꯤꯇꯔ 1ꯗ ꯔꯦꯀꯣꯔꯗ ꯑꯣꯏꯅ ꯂꯨꯄꯥ 21ꯒ ꯄꯩꯁꯥ 58, ꯑꯗꯨꯒ ꯗꯤꯖꯜꯅ ꯂꯤꯇꯔ 1ꯗ ꯂꯨꯄꯥ 19ꯒ ꯄꯩꯁꯥ 18ꯒꯤ ꯆꯥꯡꯗ ꯍꯦꯟꯒꯠꯈꯤ꯫ ꯑꯅꯧꯕ ꯃꯃꯜ ꯑꯁꯤꯗ ꯃꯨꯝꯕꯥꯏꯗ ꯄꯦꯇ꯭ꯔꯣꯜꯒꯤ ꯃꯃꯜ ꯑꯁꯤ ꯂꯤꯇꯔ 1ꯗ ꯂꯨꯄꯥ 96ꯒ ꯄꯩꯁꯥ 83 ꯄꯤꯔꯦ꯫ ꯃꯁꯤ ꯍꯥꯟꯅꯗꯤ ꯂꯤꯇꯔ 1ꯗ ꯂꯨꯄꯥ 99ꯒ ꯄꯩꯁꯥ 98 ꯄꯤꯔꯝꯕꯅꯤ꯫ ꯑꯗꯨꯒ ꯗꯤꯖꯜꯅ ꯂꯤꯇꯔ 1ꯗ ꯂꯨꯄꯥ 87ꯀ ꯄꯩꯁꯥ 96ꯇꯒꯤ ꯂꯨꯄꯥ 87ꯀ ꯄꯩꯁꯥ 81ꯗ ꯍꯟꯊꯈ꯭ꯔꯦ ꯍꯥꯏꯅ ꯄ꯭ꯔꯥꯏꯁ ꯅꯣꯇꯤꯐꯤꯀꯦꯁꯟ ꯑꯃꯅ ꯍꯥꯏꯈꯤ꯫ ꯑꯇꯣꯞꯄ ꯄꯥꯎ ꯑꯃꯅ, ꯀꯣꯚꯤꯗ-19 ꯅꯥꯕꯁꯤꯡꯗ ꯏ ꯐꯝꯖꯤꯜꯂꯛꯄ ꯌꯥꯕꯒꯤ ꯈꯨꯗꯣꯡꯊꯤꯕ ꯌꯥꯝꯅ ꯂꯩ꯫ UK study. ꯌꯥꯝꯅ ꯇꯥꯡꯅ ꯊꯣꯛꯄ ꯏ ꯐꯝꯖꯤꯜꯂꯛꯄꯒꯤ ꯊꯧꯗꯣꯛ ꯑꯣꯏꯔꯤꯕ CVT, ꯍꯥꯏꯕꯗꯤ ꯁꯦꯔꯦꯕ꯭ꯔꯦꯜ ꯚꯦꯟꯁ ꯊ꯭ꯔꯣꯝꯕꯣꯁꯤꯁꯀꯤ ꯊꯧꯗꯣꯛ ꯑꯁꯤ ꯅꯣꯔꯃꯦꯜ ꯑꯣꯏꯕ ꯃꯤꯒ ꯌꯦꯡꯅꯕꯗ ꯀꯣꯚꯤꯗ-19 ꯅꯥꯕ ꯃꯤꯗꯅ ꯁꯔꯨꯛ 100 ꯍꯦꯟꯅ ꯈꯨꯗꯣꯡꯊꯤꯅꯤꯡꯉꯥꯏ ꯑꯣꯏ, ꯑꯃꯁꯨꯡ ꯑꯁꯤꯒꯨꯝꯕ ꯄꯦꯁꯦꯟꯠꯁꯤꯡꯁꯤ ꯚꯦꯛꯁꯤꯟ ꯀꯥꯞꯊꯣꯛꯈ꯭ꯔꯕ ꯅꯠꯇ꯭ꯔꯒ ꯏꯟꯐꯦꯛꯁꯟ ꯊꯣꯛꯈ꯭ꯔꯕ ꯃꯤꯒ ꯌꯦꯡꯅꯕꯗꯁꯨ CVT ꯇꯧꯔꯛꯄ ꯌꯥꯕꯒꯤ ꯆꯥꯡ ꯌꯥꯝꯅ ꯍꯦꯟꯅ ꯋꯥꯡꯏ ꯍꯥꯏꯅ ꯑꯣꯛꯁꯐꯣꯔꯗ ꯌꯨꯅꯤꯚꯔꯁꯤꯇꯤꯒꯤ ꯑꯅꯧꯕ ꯁ꯭ꯇꯗꯤ ꯑꯃꯗ ꯐꯣꯡꯗꯣꯛꯈ꯭ꯔꯦ꯫ ꯆꯥꯡꯗꯝꯅꯕ ꯒ꯭ꯔꯨꯞ ꯑꯃꯒ ꯍꯦꯛꯇ ꯌꯦꯡꯅꯕꯗ CVTꯒꯤ ꯊꯧꯗꯣꯛ ꯑꯁꯤ ꯀꯣꯚꯤꯗ-19 ꯅꯥꯔꯕ ꯃꯇꯨꯡꯗꯅ ꯌꯥꯝꯅ ꯍꯦꯜꯂꯤ꯫ ꯑꯁꯤꯒꯨꯝꯕ ꯏ ꯐꯝꯖꯤꯟꯕꯒꯤ ꯊꯧꯗꯣꯛꯁꯤꯡꯁꯤ ꯆꯥꯗ 30ꯗꯤ ꯃꯁꯥꯒꯤ ꯆꯍꯤ 30ꯒꯤ ꯂꯦꯡꯗ ꯂꯩꯕ ꯃꯤꯁꯤꯡꯗ ꯊꯣꯛꯄꯅꯤ ꯍꯥꯏꯅ ꯔꯤꯁꯔꯆ ꯇꯧꯕꯁꯤꯡꯅ ꯍꯥꯏꯈꯤ꯫ ꯔꯤꯁꯔꯆꯔꯁꯤꯡꯅ ꯐꯣꯡꯗꯣꯛꯂꯤꯕ ꯑꯁꯤ ꯑꯣꯛꯁꯐꯣꯔꯗ ꯑꯦꯁꯇ꯭ꯔꯥꯖꯦꯅꯦꯀꯥꯒꯤ ꯚꯦꯛꯁꯤꯟ ꯀꯥꯞꯄꯗ CVTꯒꯤ ꯊꯧꯗꯣꯛ ꯀꯌꯥ ꯊꯣꯛꯈꯤ ꯍꯥꯏꯅ ꯋꯥꯊꯣꯛ ꯂꯥꯛꯈ꯭ꯔꯕ ꯃꯇꯨꯡꯗꯅꯤ꯫ ꯆꯤꯡꯅꯕ ꯀꯌꯥ ꯂꯩꯕꯗꯒꯤ ꯁꯔꯀꯥꯔ ꯑꯃꯁꯨꯡ ꯔꯦꯒꯨꯂꯦꯇꯔꯁꯤꯡꯅ ꯑꯊꯤꯡꯕ ꯀꯌꯥ ꯊꯝꯈ꯭ꯔꯕꯁꯨ, ꯏ ꯐꯝꯖꯤꯟꯕꯒꯤ ꯊꯧꯗꯣꯛ ꯑꯁꯤꯗꯤ ꯚꯦꯛꯁꯤꯟ ꯀꯥꯞꯇꯕ ꯀꯣꯚꯤꯗ ꯄꯦꯁꯦꯟꯠꯁꯤꯡꯗ ꯇꯧꯔꯛꯄ ꯌꯥꯕꯒꯤ ꯔꯤꯁꯛ ꯑꯗꯨꯃꯛ ꯂꯩ ꯍꯥꯏꯔꯤ꯫ ꯌꯥꯝꯅ ꯃꯔꯨꯑꯣꯏꯕ ꯁ꯭ꯇꯗꯤ ꯑꯗꯨ ꯑꯣꯛꯁꯐꯣꯔꯗ ꯌꯨꯅꯤꯚꯔꯁꯤꯇꯤꯒꯤ ꯁꯥꯏꯀꯥꯇ꯭ꯔꯤ ꯗꯤꯄꯥꯔꯠꯃꯦꯟꯠꯀꯤ ꯄ꯭ꯔꯣꯐꯦꯁꯔ ꯍꯦꯔꯤꯁꯟ ꯑꯃꯁꯨꯡ ꯗꯥꯛꯇꯔ ꯃꯦꯛꯁꯤꯝ ꯇꯥꯀꯦꯠꯅ ꯂꯨꯆꯤꯡꯕꯅꯤ꯫ ꯃꯈꯣꯏꯅ ꯁ꯭ꯇꯗꯤ ꯇꯧꯕꯗ ꯀꯣꯚꯤꯗ-19 ꯂꯥꯏꯅꯥꯒ CVTꯒ ꯃꯔꯤ ꯂꯩꯅꯩ ꯍꯥꯏꯕꯒꯤ ꯈꯨꯗꯝ ꯐꯪꯈꯤ ꯍꯥꯏꯔꯤ꯫ ꯀꯣꯚꯤꯗ-19 ꯄꯦꯁꯦꯟꯠ ꯂꯥꯈ 5 ꯍꯦꯟꯕꯗ ꯆꯠꯊꯈꯤꯕ ꯁ꯭ꯇꯗꯤꯗ CVTꯒꯤ ꯊꯧꯗꯣꯛ ꯑꯁꯤ ꯄꯦꯁꯦꯟꯠ ꯃꯤꯂꯤꯌꯟ 1ꯗ ꯃꯈꯣꯏ 39ꯗ ꯊꯣꯛꯏ ꯍꯥꯏꯕ ꯈꯪꯈꯤ꯫ ꯐꯥꯏꯖꯔ ꯅꯠꯇ꯭ꯔꯒ ꯃꯣꯗꯔꯅꯥꯒꯨꯝꯕ ꯑꯅꯧꯕ mRNA technology ꯁꯤꯖꯤꯟꯅꯔꯒ ꯄꯨꯊꯣꯛꯄ ꯚꯦꯛꯁꯤꯟ ꯀꯥꯞꯄꯁꯤꯡꯒꯤ ꯃꯔꯛꯇ ꯃꯈꯣꯏ ꯃꯤꯂꯤꯌꯟ 1ꯗ ꯃꯤꯑꯣꯏ ꯃꯔꯤꯗ CVTꯒꯤ ꯊꯧꯗꯣꯛ ꯊꯣꯛꯈꯤ꯫ ꯋꯥꯊꯣꯛ ꯑꯣꯏꯔꯤꯕ ꯑꯦꯁꯇ꯭ꯔꯥꯖꯦꯅꯦꯀꯥꯒꯤ ꯚꯦꯛꯁꯤꯟ ꯀꯥꯞꯈꯤꯕꯁꯤꯡꯒꯤ ꯃꯔꯛꯇ ꯃꯤ ꯃꯤꯂꯤꯌꯟ 1ꯒꯤ ꯃꯅꯨꯡꯗ ꯃꯤꯑꯣꯏ ꯃꯉꯥꯗ CVTꯒꯤ ꯊꯧꯗꯣꯛ ꯊꯣꯛꯈꯤ ꯍꯥꯏꯔꯤ꯫ ꯑꯇꯣꯞꯄ ꯄꯥꯎ ꯑꯃꯅ, ꯁꯥꯎꯗꯤ ꯑꯔꯥꯝꯀꯣ ꯊꯥꯎ ꯂꯩꯐꯝꯗ ꯃꯤꯁꯥꯏꯜ ꯇꯔꯦꯠ ꯀꯥꯞꯁꯤꯟꯈ꯭ꯔꯦ, ꯌꯦꯃꯦꯟꯒꯤ ꯍꯨꯇꯤ ꯂꯥꯜꯍꯧꯕꯁꯤꯡ꯫ ꯌꯦꯃꯦꯟꯒꯤ ꯍꯨꯇꯤ ꯂꯥꯜꯍꯧꯕꯁꯤꯡꯅ ꯁꯥꯎꯗꯤ ꯑꯔꯥꯕꯤꯌꯥꯒꯤ ꯈꯥ ꯅꯣꯡꯆꯨꯞ ꯊꯪꯕ ꯁꯔꯨꯛ ꯖꯤꯖꯥꯟ ꯁꯤꯇꯤꯗ ꯁꯥꯎꯗꯤ ꯑꯔꯥꯝꯀꯣ ꯊꯥꯎ ꯂꯩꯐꯝꯗ ꯃꯈꯣꯏꯅ ꯁꯒꯣꯜꯁꯦꯟ ꯅꯨꯃꯤꯠꯀꯤ ꯑꯌꯨꯛ ꯑꯉꯟꯕꯗ ꯕꯦꯂꯤꯁꯇꯤꯛ ꯃꯤꯁꯥꯏꯜ ꯇꯔꯦꯠ ꯀꯥꯞꯁꯤꯟꯕꯗꯒꯤ ꯃꯩ ꯆꯥꯛꯈ꯭ꯔꯦ ꯍꯥꯏꯅ ꯐꯣꯡꯗꯣꯛꯈ꯭ꯔꯦ꯫ ꯑꯦꯇꯦꯛ ꯑꯗꯨ ꯃꯄꯥ ꯆꯞ ꯆꯥꯅ ꯄꯥꯟꯈꯤ ꯑꯃꯁꯨꯡ ꯃꯐꯝ ꯑꯗꯨꯗ ꯃꯩ ꯀꯟꯅ ꯆꯥꯛꯈꯤ ꯍꯥꯏꯅ ꯍꯨꯇꯤ ꯃꯤꯂꯤꯇꯔꯤ ꯁ꯭ꯄꯣꯛꯁꯃꯦꯟ ꯌꯦꯍꯥ ꯁꯦꯔꯤꯅ ꯆꯦꯔꯣꯜ ꯑꯃꯗ ꯐꯣꯡꯗꯣꯛꯈꯤ꯫ ꯆꯦꯔꯣꯜ ꯑꯗꯨ ꯒ꯭ꯔꯨꯞ ꯑꯁꯤꯒꯤ ꯑꯜ ꯁꯥꯔꯤꯔꯥ TVꯗ ꯁꯟꯗꯣꯛꯈꯤ꯫ ꯆꯞ ꯃꯥꯟꯅꯕ ꯃꯇꯝꯗ ꯑꯩꯈꯣꯏꯒꯤ ꯐꯣꯔꯁꯁꯤꯡꯅ ꯖꯤꯖꯥꯟꯗ ꯈꯤꯟꯕ ꯄꯦꯇ꯭ꯔꯤꯌꯣꯠ ꯑꯦꯟꯇꯤ ꯃꯤꯁꯥꯏꯜ ꯁꯤꯁꯇꯦꯝ ꯇꯝꯅ ꯗ꯭ꯔꯣꯟ ꯃꯔꯤ ꯀꯥꯞꯈꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯔꯛ ꯑꯁꯤꯗ ꯁꯥꯎꯗꯤꯅ ꯂꯨꯆꯤꯡꯕ ꯀꯣꯂꯤꯁꯟ ꯐꯣꯔꯁꯁꯤꯡꯅ ꯌꯦꯃꯦꯟꯗꯒꯤ ꯍꯨꯇꯤ ꯃꯤꯂꯤꯁꯤꯌꯥꯅ ꯖꯤꯖꯥꯟ ꯇꯝꯅ ꯀꯥꯞꯂꯛꯄ ꯕꯦꯂꯤꯁꯇꯤꯛ ꯃꯤꯁꯥꯏꯜ ꯃꯉꯥ ꯑꯃꯁꯨꯡ ꯗ꯭ꯔꯣꯟ ꯃꯉꯥ ꯃꯈꯣꯏꯅ ꯃꯔꯛꯇ ꯊꯠꯇꯨꯅ ꯊꯨꯒꯥꯏꯈ꯭ꯔꯦ ꯍꯥꯏꯅ ꯐꯣꯡꯗꯣꯛꯈ꯭ꯔꯦ꯫ ꯃꯔꯛꯇ ꯊꯨꯒꯥꯏꯈꯤꯕ ꯃꯤꯁꯥꯏꯜꯁꯤꯡ ꯑꯗꯨꯒꯤ ꯃꯆꯦꯠꯁꯤꯡ ꯖꯤꯖꯥꯟ ꯌꯨꯅꯤꯚꯔꯁꯤꯇꯤꯒꯤ ꯀꯦꯝꯄꯁꯇ ꯇꯥꯗꯨꯅ ꯃꯩ ꯆꯥꯛꯄꯒꯤ ꯊꯧꯗꯣꯛ ꯃꯆꯥ ꯑꯃ ꯊꯣꯛꯈꯤ ꯍꯥꯏꯅ ꯀꯣꯂꯤꯁꯟꯅ ꯆꯦꯔꯣꯜ ꯑꯃꯗ ꯐꯣꯡꯗꯣꯛꯈꯤ꯫ ꯆꯦꯔꯣꯜꯗꯨ ꯁꯥꯎꯗꯤ ꯑꯔꯥꯕꯤꯌꯥꯒꯤ ꯑꯜ ꯑꯔꯥꯕꯤꯌꯥ TVꯅ ꯁꯟꯗꯣꯛꯈꯤ꯫ ꯁꯥꯎꯗꯤ ꯑꯣꯏꯜ ꯀꯝꯄꯅꯤꯅ ꯍꯨꯇꯤꯒꯤ ꯑꯦꯇꯦꯛ ꯆꯌꯣꯜ ꯑꯁꯤꯗ ꯍꯟꯗꯛꯀꯤꯁꯤꯅ ꯑꯅꯤꯔꯛ ꯁꯨꯕꯅꯤ꯫ ꯅꯤꯡꯊꯧꯀꯥꯕ ꯅꯨꯃꯤꯠꯇ ꯍꯨꯇꯤꯅ ꯁꯥꯎꯗꯤ ꯑꯔꯥꯕꯤꯌꯥꯒꯤ ꯖꯤꯗꯥ ꯑꯃꯁꯨꯡ ꯖꯨꯕꯥꯏꯜ ꯍꯥꯏꯔꯤꯕ ꯁꯤꯇꯤꯁꯤꯡ ꯑꯁꯤꯗ ꯂꯩꯕ ꯑꯔꯥꯝꯀꯣ ꯔꯤꯐꯥꯏꯅꯔꯤꯁꯤꯡꯗ ꯃꯈꯣꯏꯅ ꯂꯣꯡ ꯔꯦꯟꯖ ꯕꯦꯂꯤꯁꯇꯤꯛ ꯃꯤꯁꯥꯏꯜ ꯑꯅꯤ ꯑꯃꯁꯨꯡ ꯕꯣꯝ ꯌꯥꯎꯕ ꯗ꯭ꯔꯣꯟꯁꯤꯡ ꯀꯥꯞꯈꯤ ꯍꯥꯏꯈꯤ꯫ ꯁꯥꯎꯗꯤꯅ ꯂꯨꯆꯤꯡꯕ ꯀꯣꯑꯣꯂꯤꯁꯟ ꯐꯣꯔꯁꯁꯤꯡꯅꯗꯤ ꯍꯥꯏꯔꯤꯕ ꯃꯤꯁꯥꯏꯜ ꯑꯃꯁꯨꯡ ꯗ꯭ꯔꯣꯟꯁꯤꯡ ꯑꯗꯨ ꯃꯈꯣꯏꯅ ꯃꯔꯛꯇ ꯊꯨꯒꯥꯏꯈꯤ ꯍꯥꯏꯅ ꯐꯣꯡꯗꯣꯛꯈꯤ꯫ ꯍꯨꯇꯤ ꯃꯤꯂꯤꯇꯦꯟꯠꯁꯤꯡꯅ ꯌꯦꯃꯦꯟꯒꯤ ꯃꯌꯥꯏ ꯊꯪꯕ ꯁꯔꯨꯛꯇ ꯂꯩꯕ ꯊꯥꯎ ꯃꯔꯥꯡ ꯀꯥꯏꯅ ꯐꯪꯕ ꯃꯥꯔꯤꯕ ꯄ꯭ꯔꯣꯚꯤꯟꯁ ꯈꯨꯗꯨꯝ ꯆꯟꯅꯕ ꯁꯥꯎꯗꯤꯅ ꯂꯨꯆꯤꯡꯕ ꯀꯥꯡꯕꯨꯅ ꯃꯅꯤꯡꯗ ꯂꯦꯞꯄ ꯌꯦꯃꯦꯟ ꯒꯚꯔꯟꯃꯦꯟꯠꯀꯤ ꯃꯥꯌꯣꯛꯇ ꯑꯆꯧꯕ ꯂꯥꯟ ꯑꯃ ꯐꯦꯕ꯭ꯔꯨꯋꯥꯔꯤ ꯊꯥꯗ ꯆꯪꯕ ꯍꯧꯈꯤ꯫ ꯃꯇꯝ ꯑꯗꯨꯗꯒꯤ ꯏꯔꯥꯟꯅ ꯁꯧꯒꯠꯄ ꯂꯥꯜꯍꯧꯕ ꯀꯥꯡꯕꯨ ꯑꯁꯤꯅ ꯉꯝꯈꯩ ꯂꯥꯟꯅ ꯃꯤꯁꯥꯏꯜ ꯑꯃꯁꯨꯡ ꯗ꯭ꯔꯣꯟ ꯑꯦꯇꯦꯛ ꯇꯧꯕ ꯍꯦꯟꯒꯠꯂꯛꯂꯤ꯫ ꯍꯨꯇꯤ ꯂꯥꯜꯍꯧꯕꯁꯤꯡꯅ ꯌꯦꯃꯦꯟꯒꯤ ꯑꯋꯥꯡ ꯊꯪꯕ ꯁꯔꯨꯛꯇ ꯂꯩꯕ ꯄ꯭ꯔꯣꯚꯤꯟꯁꯁꯤꯡ ꯈꯨꯗꯨꯝ ꯆꯟꯈꯤꯕ ꯑꯃꯁꯨꯡ ꯃꯥꯂꯦꯝꯅ ꯁꯛ ꯈꯪꯕ ꯄ꯭ꯔꯁꯤꯗꯦꯟꯠ ꯑꯕꯗ ꯔꯥꯕꯨ ꯃꯟꯁꯨꯔꯒꯤ ꯒꯚꯔꯟꯃꯦꯟꯠꯄꯨ ꯂꯩꯕꯥꯛ ꯑꯁꯤꯒꯤ ꯀꯣꯅꯨꯡ ꯁꯅꯥꯗꯒꯤ ꯇꯥꯟꯈꯤꯕ 2014ꯒꯤ ꯑꯊꯦꯡꯕ ꯁꯔꯨꯛꯇꯒꯤ ꯍꯧꯖꯤꯛ ꯐꯥꯎꯕ ꯌꯦꯃꯦꯟꯗ ꯁꯤꯚꯤꯜ ꯋꯥꯔ ꯊꯣꯛꯂꯤ꯫ ꯁꯥꯎꯗꯤꯅ ꯂꯨꯆꯤꯡꯕ ꯑꯔꯕ ꯀꯣꯑꯣꯂꯤꯁꯟꯅ ꯍꯥꯗꯤꯒꯤ ꯒꯚꯔꯟꯃꯦꯟꯠ ꯁꯧꯒꯠꯇꯨꯅ 2015ꯒꯤ ꯃꯥꯔꯆ ꯊꯥꯗ ꯌꯦꯃꯦꯟꯒꯤ ꯂꯥꯟ ꯌꯥꯎꯕ ꯍꯧꯈꯤ꯫